ꯍꯦꯜꯂꯣ, ꯑꯁꯂꯥꯝ ꯑꯂꯩꯀꯨꯝ ꯕ꯭ꯔꯣ ꯃꯌꯥꯝ, ꯀꯝ ꯇꯧꯔꯤꯒꯦ? ꯑꯗꯨ ꯄꯥꯎ ꯈꯔꯇꯪ, ꯃꯤꯗꯜ ꯏꯁꯀꯤ ꯄꯥꯎ ꯈꯔꯇꯪ ꯑꯗꯨꯝ ꯃꯌꯥꯝꯗ ꯊꯝꯖꯔꯝꯒꯦ꯫ ꯍꯧꯖꯤꯛ ꯍꯧꯖꯤꯛꯇꯤ ꯌꯥꯝ ꯀꯟꯅ ꯚꯥꯏꯔꯦꯜ ꯑꯣꯏꯔꯤ ꯚꯤꯗꯤꯑꯣ ꯑꯃ, ꯍꯔꯝ ꯁꯔꯤꯐꯀꯤ ꯃꯊꯛꯇ ꯌꯃꯟꯒꯤ ꯇꯔꯞꯇꯒꯤ ꯀꯥꯞꯂꯛꯄ ꯃꯤꯁꯥꯏꯜ ꯏꯟꯇꯔꯁꯦꯞ ꯇꯧꯕ꯫ ꯑꯁꯤ ꯄꯨꯝꯅꯃꯛꯁꯤ ꯁꯥꯎꯗꯤ ꯒꯣꯔꯃꯦꯟꯒꯤ ꯇꯔꯞꯇꯒꯤ ꯏꯟꯁꯥꯏꯠ ꯍꯔꯃꯦꯟ ꯍꯥꯏꯔꯤꯕ ꯑꯁꯤꯅꯁꯨ ꯑꯁꯤꯒꯤ ꯄꯥꯎꯁꯤ ꯃꯈꯣꯏꯅ ꯀ꯭ꯂꯤꯌꯥꯔ ꯑꯃ ꯇꯧꯊꯣꯔꯛꯂꯦ, ꯑꯁꯦꯡꯕ ꯄꯥꯎꯅꯦ ꯍꯥꯏꯅ꯫ ꯑꯁꯦꯡꯕ ꯄꯥꯎ ꯃꯥꯅꯦ꯫ ꯃꯥꯅ ꯍꯥꯏꯔꯤꯁꯤꯅ ꯅꯥꯀꯜ ꯑꯃꯗ ꯑꯁꯦꯡꯕ ꯍꯥꯏꯔꯤꯕꯅꯤ꯫ ꯃꯁꯤ 12 ꯁꯦꯞꯇꯦꯝꯕꯔꯒꯤ ꯑꯌꯨꯛ ꯄꯨꯡ 5ꯒ ꯃꯤꯅꯤꯠ 43ꯗ ꯑꯁꯤꯒꯤ ꯃꯤꯁꯥꯏꯜꯁꯤ ꯍꯔꯝꯒꯤ ꯃꯊꯛꯇ ꯄꯥꯏꯕꯅꯤ꯫ ꯑꯗꯨ ꯏꯟꯇꯔꯁꯦꯞ, ꯍꯧꯖꯤꯛ ꯏꯟꯗꯤꯌꯥꯒꯤ ꯅ꯭ꯌꯨꯁꯇꯅꯕꯨ ꯏꯟꯇꯔꯁꯦꯞ ꯇꯧꯏ, ꯑꯗꯨ ꯇꯧꯏ, ꯍꯨꯇꯤꯅ ꯑꯦꯇꯦꯛ ꯇꯧꯔꯛꯂꯦ, ꯑꯗꯨ ꯇꯧꯔꯛꯂꯦ ꯍꯥꯏꯅ ꯑꯣꯏꯗ ꯄꯥꯗꯕ ꯄꯥꯎꯁꯦ ꯏꯟꯗꯤꯌꯥꯒꯤ ꯖꯤ ꯅ꯭ꯌꯨꯁ ꯃꯥꯗ꯭ꯔꯩꯗꯤ ꯑꯃ ꯑꯃꯗ ꯌꯥꯝ ꯀꯟꯅ ꯁꯤꯒꯤ ꯚꯤꯗꯤꯑꯣꯁꯦ ꯚꯥꯏꯔꯦꯜ ꯑꯣꯏꯔꯦ ꯍꯥꯏꯕ꯫ ꯂꯣꯏꯅ ꯃꯆꯤꯟ ꯊꯤꯕꯅꯤ꯫ ꯑꯗꯨ ꯄꯥꯏꯕꯕꯨꯗꯤ ꯄꯥꯏꯕ ꯆꯨꯝꯕ, ꯑꯗꯨ ꯄꯥꯏꯔꯤꯁꯤ ꯏꯖꯔꯥꯌꯦꯜ ꯇꯝꯅ ꯄꯥꯏꯕ ꯃꯤꯁꯥꯏꯜꯅꯦꯕ, ꯉꯁꯥꯏ ꯍꯔꯝ ꯁꯔꯤꯐꯀꯤ ꯃꯊꯛꯁꯤꯗꯒꯤ꯫ ꯑꯗꯨ ꯚꯤꯗꯤꯑꯣꯁꯨ ꯑꯩ ꯅꯥꯀꯜꯁꯤꯗ ꯑꯗꯨꯝ ꯅꯞꯆꯔꯛꯀꯦ, ꯑꯗꯨꯝ ꯚꯤꯗꯤꯑꯣꯁꯤ ꯑꯗꯨꯝ ꯑꯗꯨꯃꯥꯏꯅ ꯆꯦꯟꯖꯅꯤ ꯁꯥꯏꯠꯁꯤꯗ꯫ ꯑꯗꯨ ꯄꯥꯏꯕꯅꯤ ꯆꯨꯝꯃꯤ, ꯃꯗꯨ ꯄꯥꯏꯔꯒꯁꯨ ꯍꯔꯝ ꯁꯔꯤꯐꯇ, ꯃꯗꯤꯅꯥ ꯁꯔꯤꯐꯇ ꯀꯩꯅꯣꯝ ꯇꯧꯕꯒꯤ, ꯂꯥꯟ ꯇꯧꯕꯩ ꯄꯥꯏꯕ ꯅꯠꯇꯦ, ꯏꯖꯔꯥꯌꯦꯜ ꯇꯝꯅ ꯄꯥꯏꯕ ꯃꯤꯁꯥꯏꯜꯅꯦꯕ꯫ ꯑꯁꯤ ꯀ꯭ꯂꯤꯌꯥꯔ ꯇꯧꯔꯛꯈ꯭ꯔꯦ꯫ ꯑꯗꯨꯕꯨ ꯁꯤꯒꯤ ꯌꯥꯝ ꯀꯟꯅ ꯃꯈꯣꯏ ꯃꯅꯨꯡꯗ ꯅꯩꯅꯔꯤ ꯍꯥꯏ꯫ ꯑꯗꯨ ꯃꯈꯥ ꯇꯥꯕ ꯄꯥꯎ ꯂꯥꯛꯄꯗ ꯑꯗꯨꯒꯤ ꯄꯤꯖꯔꯛꯀꯦ꯫ 2 ꯅꯝꯕꯔ ꯄꯥꯎꯗꯨꯅꯕꯨ 142 ꯀꯟꯇ꯭ꯔꯤꯅ ꯇꯨ ꯁ꯭ꯇꯦꯠ ꯁꯣꯂꯨꯁꯟ, ꯃꯁꯤꯅꯕꯨ ꯁꯥꯎꯗꯤ ꯑꯔꯕ ꯑꯃꯁꯨꯡ ꯐ꯭ꯔꯥꯟꯁꯀꯤ ꯇꯔꯞꯇꯒꯤ ꯂꯥꯡꯕ ꯋꯥꯐꯝꯅꯤ꯫ ꯑꯁꯤ 242 ꯀꯟꯇ꯭ꯔꯤꯅ ꯐꯤꯂꯤꯁꯇꯤꯟꯒꯤ ꯃꯥꯌꯣꯛꯇ ꯚꯣꯠ ꯄꯤꯔꯒ ꯌꯥꯝꯅ ꯆꯥꯎꯅ ꯉꯝꯍꯜꯕꯒꯤ ꯄꯥꯎ ꯑꯃ ꯂꯥꯛꯏ꯫ ꯃꯗꯨ ꯃꯁꯤꯗ ꯃꯈꯣꯏꯅ ꯍꯥꯏꯅꯔꯤꯁꯤꯅꯕꯨ ꯑꯊꯨꯕꯗ ꯂꯥꯟꯁꯤ ꯂꯦꯞꯍꯟꯕ, ꯍꯧꯖꯤꯛ ꯒꯥꯖꯥ ꯃꯅꯨꯡꯗ, ꯑꯗꯨꯒ ꯁꯤꯁꯐꯥꯌꯔ ꯇꯧꯔꯒ ꯀꯝ ꯇꯧꯔꯒ ꯒꯥꯖꯥꯁꯤ ꯅꯧꯅ ꯁꯦꯝꯒꯅꯤ, ꯀꯝ ꯇꯧꯔꯒ ꯍꯧꯖꯤꯛꯀꯤ ꯐꯤꯂꯤꯁꯇꯤꯟꯁꯤ ꯅꯧꯅ ꯁꯦꯝꯂꯛꯀꯅꯤ, ꯑꯁꯤꯒꯤ ꯃꯔꯝꯗ ꯌꯥꯝ ꯀꯟꯅ ꯅꯩꯅꯔꯤ꯫ ꯃꯗꯨꯗꯩꯗꯤ ꯉꯁꯤ ꯀꯇꯔꯒꯤ ꯄ꯭ꯔꯥꯏꯝ ꯃꯤꯅꯤꯁꯇꯔ ꯁꯦꯈ ꯃꯣꯍꯝꯃꯗ ꯕꯤꯟ ꯑꯕꯗꯨꯔꯔꯍꯃꯥꯟ ꯕꯤꯟ ꯖꯥꯁꯤꯝ ꯑꯜ ꯊꯥꯅꯤ ꯌꯨꯅꯥꯏꯇꯦꯗ ꯁ꯭ꯇꯦꯠ ꯄ꯭ꯔꯦꯁꯤꯗꯦꯟꯠꯒ ꯆꯥꯛ ꯆꯥꯃꯤꯟꯅꯗꯧꯔꯤ ꯐꯝꯂꯒ, ꯀꯩꯅꯣꯝꯗ ꯑꯩꯈꯣꯏꯒꯤ ꯑꯃꯦꯔꯤꯀꯥꯗ꯫ ꯑꯁꯤꯃ ꯂꯩꯔꯦ꯫ ꯃꯗꯨꯗꯩꯗꯤ ꯁꯣꯝꯗꯅꯕꯨ ꯂꯣꯏꯅꯃꯛꯇꯅ ꯏꯝꯄꯣꯔꯇꯦꯟ ꯑꯃ ꯍꯥꯏꯕꯨ ꯏꯖꯔꯥꯌꯦꯜꯒꯤ ꯇꯔꯞꯇꯒꯤ ꯁ꯭ꯇ꯭ꯔꯥꯏꯛ ꯇꯧꯕ UNꯒꯤ ꯁ꯭ꯀꯨꯜ ꯑꯣꯏꯒꯦꯔꯥ ꯑꯃ ꯑꯣꯏꯒꯦꯔꯥ ꯑꯃꯐꯥꯎ ꯊꯥꯗ꯭ꯔꯕꯅꯤ ꯃꯈꯣꯏꯅ ꯁ꯭ꯇ꯭ꯔꯥꯏꯛ ꯇꯧꯔꯤꯁꯦ꯫ UNꯒꯤ ꯁ꯭ꯀꯨꯜꯒꯤ ꯃꯊꯛꯇꯅꯤ ꯃꯈꯣꯏꯅ ꯒꯥꯖꯥ ꯁꯤꯇꯤꯗ ꯌꯥꯝꯅ ꯆꯥꯎꯔꯕ ꯕꯤꯜꯗꯤꯡꯗꯨ ꯄꯨꯔꯥ ꯗꯤꯁꯇ꯭ꯔꯣꯏ ꯇꯧꯈ꯭ꯔꯦ ꯃꯈꯣꯏꯒꯤ ꯇꯔꯞꯇꯒꯤ꯫ ꯃꯗꯨ ꯍꯧꯖꯤꯛ ꯍꯥꯏꯕꯨ ꯌꯥꯝꯅ ꯇꯦꯟꯁꯟ ꯑꯣꯏꯕ ꯋꯥ ꯍꯥꯏꯕꯕꯨ ꯒꯥꯖꯥꯒꯤ ꯒꯣꯔꯃꯦꯟ ꯃꯤꯗꯤꯌꯥ ꯑꯣꯐꯤꯁꯀꯤ ꯇꯔꯞꯇꯒꯤ ꯍꯥꯏꯔꯤꯁꯤꯅ 1.3 ꯃꯤꯂꯤꯌꯟ ꯐꯤꯂꯤꯁꯇꯤꯅꯤꯌꯟ, ꯃꯁꯤꯗ ꯏꯟꯀ꯭ꯂꯨꯗꯤꯡ 3,50,000 ꯆꯤꯜꯗ꯭ꯔꯦꯟ, ꯃꯁꯤ ꯒꯥꯖꯥ ꯁꯤꯇꯤꯗ, ꯅꯣꯔꯠ ꯒꯥꯖꯥꯗ ꯃꯈꯣꯏꯁꯦ ꯐꯥꯁꯤꯗꯅ ꯂꯩꯕꯒꯤ ꯋꯥꯅꯤ ꯍꯥꯏꯔꯤꯁꯦ꯫ ꯐꯥꯁꯤꯗꯅ ꯄꯟꯗꯅ ꯂꯩꯕ ꯍꯥꯏꯕꯗꯨ ꯊꯣꯛꯄ ꯉꯝꯗꯕ ꯃꯥꯏꯀꯩ ꯃꯔꯤꯗꯁꯨ꯫ ꯑꯗꯣ ꯍꯧꯖꯤꯛ ꯌꯥꯝ ꯁꯥꯊꯤꯅ ꯏꯖꯔꯥꯌꯦꯜ ꯃꯅꯨꯡꯁꯤꯗꯁꯨ, ꯄꯥꯎꯁꯤ ꯌꯥꯝꯅ ꯁꯥꯡꯍꯜꯂꯣꯏꯒꯦ, ꯃꯇꯦꯛ ꯑꯝꯇ ꯇꯧꯔꯒꯦ꯫ ꯏꯖꯔꯥꯌꯦꯜ ꯃꯅꯨꯡꯗꯁꯨ ꯍꯧꯖꯤꯛ ꯌꯥꯝ ꯁꯥꯊꯤꯅ ꯑꯩꯈꯣꯏꯒꯤ ꯉꯁꯥꯏꯒꯤ 142 ꯀꯟꯇ꯭ꯔꯤ UNꯒꯤ ꯃꯤꯇꯤꯡꯗ ꯚꯣꯠ ꯄꯤꯈꯤꯕꯁꯦ ꯐꯤꯂꯤꯁꯇꯤꯟꯒꯤ ꯃꯥꯌꯣꯛꯇ ꯇꯨ ꯁ꯭ꯇꯦꯠ ꯁꯣꯂꯨꯁꯟꯒꯤ, ꯑꯁꯤꯅ ꯃꯔꯝ ꯑꯣꯏꯔꯒ ꯅꯦꯇꯟꯌꯥꯍꯨꯒꯤ ꯃꯁꯥꯁꯤ ꯂꯩꯐꯝ ꯑꯃ ꯈꯪꯗ꯭ꯔꯕ ꯍꯧꯖꯤꯛꯇꯤ꯫ ꯌꯥꯝ ꯁꯥꯊꯤꯅ ꯇꯦꯟꯁꯟ ꯑꯣꯏꯕ ꯑꯃ ꯑꯣꯏꯔꯦ ꯍꯧꯖꯤꯛꯇ꯫ ꯑꯁꯤ ꯄꯨꯝꯅꯃꯛꯁꯤꯅꯤ꯫ ꯃꯗꯨ ꯍꯧꯖꯤꯛ ꯐꯥꯎꯒꯤꯗꯤ ꯁꯤ ꯈꯛꯇꯅꯤ ꯄꯥꯎ ꯂꯥꯛꯏꯁꯦ꯫ ꯑꯗꯨꯗ ꯍꯨꯇꯤꯒꯤ ꯇꯔꯞꯇꯒꯤꯁꯨ, ꯌꯃꯟꯒꯤ ꯇꯔꯞꯇꯒꯤꯁꯨ ꯏꯖꯔꯥꯌꯦꯜꯒꯤ ꯍꯧꯖꯤꯛꯀꯤ ꯕꯦꯟ ꯒꯨꯔꯤꯌꯥꯟ ꯑꯦꯌꯥꯔꯄꯣꯔꯠ ꯄꯨꯔꯥ ꯀ꯭ꯂꯣꯁꯅꯤ꯫ ꯏꯖꯔꯥꯌꯦꯜꯒꯤ ꯑꯦꯌꯥꯔꯄꯣꯔꯠ ꯀ꯭ꯂꯣꯁ ꯇꯧꯈ꯭ꯔꯦ ꯌꯃꯟꯒꯤ ꯑꯦꯛꯗꯝ ꯙꯅꯥꯙꯟ ꯑꯦꯇꯦꯛꯇ꯫ ꯄꯥꯎ ꯊꯣꯛꯂꯛꯂꯣꯏ ꯏꯖꯔꯥꯌꯦꯜꯒꯤ ꯇꯔꯞꯇ, ꯌꯥꯝ ꯁꯥꯊꯤꯅ ꯍꯤꯠ ꯑꯣꯏꯕꯒꯤ ꯋꯥꯅꯤ꯫ ꯌꯃꯟꯒꯤ ꯇꯔꯞꯇ ꯍꯧꯖꯤꯛ ꯃꯤꯁꯥꯏꯜ ꯑꯃꯁꯨꯡ ꯗ꯭ꯔꯣꯟ ꯑꯦꯇꯦꯛ ꯁꯨꯡꯂꯦꯞ ꯂꯦꯞꯇꯦ ꯏꯖꯔꯥꯌꯦꯜꯒꯤ ꯃꯊꯛꯇ꯫ ꯍꯧꯖꯤꯛ ꯂꯥꯟ ꯌꯥꯝ ꯀꯟꯅ ꯇꯧꯅꯔꯤ꯫ ꯑꯗꯣ ꯈꯖꯤꯛꯇꯪ ꯇꯞꯄꯤ ꯌꯃꯟꯅ ꯇꯧꯕꯁꯤꯅꯕꯨ, ꯏꯔꯥꯟꯅ ꯇꯧꯕꯗꯨꯒꯤ ꯃꯑꯣꯡꯗ ꯅꯠꯇꯦ꯫ ꯇꯂꯞ ꯇꯂꯞ ꯊꯥꯕ ꯍꯥꯏꯕꯗꯣ ꯑꯗꯨꯗ ꯇꯥꯔꯦ꯫ ꯍꯧꯖꯤꯛ ꯌꯃꯟꯒ ꯌꯥꯝ ꯀꯟꯅ ꯏꯖꯔꯥꯌꯦꯜꯒ ꯂꯥꯟ ꯁꯣꯛꯅꯕ, ꯑꯗꯨꯒ ꯏꯖꯔꯥꯌꯦꯜꯒꯤ ꯇꯔꯞꯇꯒꯤꯁꯨ ꯌꯃꯟꯗ ꯁ꯭ꯇ꯭ꯔꯥꯏꯛ ꯇꯧꯕ, ꯁꯅꯥꯗ ꯁ꯭ꯇ꯭ꯔꯥꯏꯛ ꯇꯧꯕ ꯁꯤꯅꯤ꯫ ꯑꯗꯨ ꯌꯃꯟꯒꯤ ꯇꯔꯞꯇ ꯑꯦꯇꯦꯛ ꯁꯨꯡꯂꯦꯞ ꯂꯦꯞꯇꯦ ꯍꯧꯖꯤꯛ ꯏꯖꯔꯥꯌꯦꯜ ꯃꯅꯨꯡꯗ꯫ ꯑꯗꯣ ꯍꯧꯖꯤꯛ ꯀꯔꯤ ꯑꯣꯏꯔꯛꯄꯅꯣ? ꯀꯇꯔꯅ ꯍꯥꯏꯔꯤꯁꯤꯅꯕꯨ ꯏꯖꯔꯥꯌꯦꯜꯕꯨ ꯁꯖꯥ ꯄꯤꯌꯨ ꯍꯥꯏꯔꯤꯁꯤꯅꯤ꯫ ꯑꯗꯨ ꯀꯔꯤ ꯃꯑꯣꯡꯗ ꯁꯖꯥ ꯄꯤꯔꯛꯄꯅꯣ, ꯑꯁꯤꯁꯨ ꯑꯩꯈꯣꯏ ꯌꯦꯡꯁꯤ, ꯀꯔꯤ ꯃꯑꯣꯡꯗ ꯉꯁꯤꯒꯤ ꯄꯥꯎꯁꯤ ꯊꯣꯛꯂꯛꯄꯅꯣ꯫ ꯑꯗꯨꯗꯩ ꯁꯤꯗ ꯑꯃꯨꯛꯀ ꯂꯥꯛꯂꯦ, ꯑꯦꯒꯦꯟꯁꯇ, ꯐꯤꯂꯤꯁꯇꯤꯟꯒꯤ ꯑꯦꯒꯦꯟꯁꯇ ꯚꯣꯠ ꯂꯥꯛꯈ꯭ꯔꯤꯁꯤꯅꯕꯨ 10 ꯈꯛꯇꯅꯤ ꯐꯦꯚꯔꯗ ꯂꯥꯛꯈ꯭ꯔꯤꯁꯦ꯫ ꯑꯗꯨꯒ ꯀꯩꯅꯣꯝꯗ ꯐꯤꯂꯤꯁꯇꯤꯟꯒꯤ ꯃꯥꯏꯀꯩꯗ ꯚꯣꯠ ꯄꯤꯔꯛꯏꯁꯤꯅꯕꯨ 142 ꯚꯣꯠꯅꯤ ꯄꯤꯔꯛꯏꯁꯦ꯫ ꯃꯗꯨꯗꯩꯗꯤ ꯏꯖꯔꯥꯌꯦꯜꯒꯤ ꯃꯥꯏꯀꯩꯗꯅꯕꯨ ꯚꯣꯠ 10 ꯈꯛꯇꯅꯤ꯫ ꯑꯁꯤꯗ ꯚꯣꯠ 10ꯁꯤꯗ ꯑꯃꯦꯔꯤꯀꯥ ꯌꯥꯎꯔꯤ, ꯃꯃꯩ ꯄꯥꯏꯕ ꯊꯥꯗ꯭ꯔꯤ ꯍꯧꯖꯤꯛ ꯐꯥꯎꯕ꯫ ꯁꯤ ꯀꯗꯥꯏꯗꯅꯣ ꯍꯥꯏꯕꯗ UNꯒꯤ ꯖꯦꯅꯔꯦꯜ ꯑꯦꯁꯦꯝꯕ꯭ꯂꯤꯗ, UNꯒꯤ ꯖꯦꯅꯔꯦꯜ ꯑꯦꯁꯦꯝꯕ꯭ꯂꯤꯗꯅꯤ 142 ꯇꯨ ꯁ꯭ꯇꯦꯠ ꯁꯣꯂꯨꯁꯟꯁꯤꯒꯤ ꯃꯥꯏꯀꯩꯗ ꯅꯩꯅꯔꯛꯏꯕꯅꯦꯕ ꯍꯧꯖꯤꯛ꯫ ꯃꯗꯨ ꯌꯥꯝ ꯊꯨꯅ ꯍꯔꯥꯎꯕ ꯄꯥꯎ ꯂꯥꯛꯀꯅꯤ ꯍꯥꯏꯅ ꯈꯟꯖꯩ, ꯂꯥꯟꯁꯨ ꯂꯦꯞꯀꯅꯤ ꯍꯥꯏꯅ ꯈꯟꯖꯩ꯫ ꯃꯌꯥꯝ ꯗꯨꯋꯥ ꯇꯧꯁꯤ꯫ ꯑꯗꯣ ꯍꯧꯖꯤꯛ ꯑꯌꯨꯛꯀꯤ ꯑꯞꯗꯦꯠ ꯍꯥꯏꯕꯨ ꯁꯤ ꯈꯛꯇꯅꯤ꯫ ꯍꯧꯖꯤꯛꯀꯤ ꯍꯔꯝ ꯁꯔꯤꯐꯀꯤꯁꯦ ꯌꯥꯝ ꯀꯟꯅ ꯚꯥꯏꯔꯦꯜ ꯑꯣꯏꯔꯤ꯫ ꯂꯣꯏꯅ ꯃꯆꯤꯟ ꯊꯤꯔꯤꯕꯅꯤ ꯏꯟꯗꯤꯌꯥꯒꯤ ꯇꯔꯞꯇꯒꯤ, ꯃꯆꯤꯟ ꯊꯤꯗꯅ ꯒꯣꯗꯤ ꯃꯤꯗꯤꯌꯥ ꯃꯈꯩꯅ ꯃꯆꯤꯟ ꯊꯤꯗꯅ ꯀꯨꯅꯣ ꯗꯤꯟꯗ ꯍꯔꯝ ꯃꯅꯨꯡꯗ ꯀꯔꯝꯕ ꯀꯟꯇ꯭ꯔꯤꯅꯁꯨ ꯁ꯭ꯇ꯭ꯔꯥꯏꯛ ꯇꯧꯔꯣꯏ, ꯁꯥꯎꯗꯤꯒꯤ ꯃꯛꯀꯥ ꯑꯣꯏꯒꯦꯔꯥ ꯃꯗꯤꯅꯥ ꯑꯣꯏꯒꯦꯔꯥ, ꯁꯤꯒꯤ ꯃꯊꯛꯇ ꯀꯨꯅꯣ ꯗꯤꯟꯗ ꯑꯦꯇꯦꯛ ꯇꯧꯔꯣꯏ, ꯁꯤꯃ ꯈꯪꯉꯨ꯫ ꯑꯗꯣ ꯃꯈꯣꯏꯅ ꯍꯧꯖꯤꯛ ꯄꯥꯎ ꯁꯟꯗꯣꯛꯏꯁꯤꯅ ꯍꯨꯇꯤꯅ ꯑꯦꯇꯦꯛ ꯇꯧꯔꯦ ꯁꯤꯅꯤ ꯃꯈꯣꯏꯅ ꯄꯥꯎ ꯁꯟꯗꯣꯛꯈ꯭ꯔꯤꯁꯦ, ꯕ꯭ꯔꯦꯀꯤꯡ ꯅ꯭ꯌꯨꯁ ꯍꯥꯏꯈꯤꯕ ꯃꯆꯤꯟ ꯊꯤꯗꯅ꯫ ꯑꯁꯤ ꯄꯨꯝꯅꯃꯛꯇꯨ ꯊꯥꯖꯔꯨꯅꯨ ꯃꯌꯥꯝ꯫ ꯑꯁꯤ ꯍꯥꯏꯔꯒ ꯂꯣꯏꯖꯔꯦ ꯉꯁꯤꯒꯤ꯫ ꯁꯂꯥꯝ ꯑꯂꯩꯀꯨꯝ꯫